ꯈꯨꯟ ꯉꯥꯛꯄꯅꯤ ꯍꯥꯏꯕ ꯑꯃ ꯂꯩꯈꯤꯗꯕ ꯑꯗꯨꯒ ꯇꯔꯨꯛꯅ ꯐꯥꯖꯤꯟꯈꯤꯕꯒꯤ ꯃꯇꯥꯡꯗ ꯁꯦꯝꯈꯤꯕ ꯖꯦꯁꯤꯅ ꯆꯠꯂꯤꯕ ꯊꯥ ꯑꯁꯤꯒꯤ 19ꯒꯤ ꯅꯨꯡꯊꯤꯜ ꯄꯨꯡ 7ꯇꯒꯤ ꯃꯅꯤꯄꯨꯔ ꯄꯨꯝꯕꯗ ꯄꯨꯡ 24ꯒꯤ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯆꯠꯂꯤꯕ ꯊꯥ ꯑꯁꯤꯒꯤ ꯇꯥꯡ 13ꯗ ꯊꯧꯕꯥꯜ ꯗꯤꯁꯇ꯭ꯔꯤꯛꯀꯤ ꯍꯩꯔꯣꯛ ꯄꯨꯂꯤꯁ ꯁ꯭ꯇꯦꯁꯟꯅ ꯀꯣꯟꯕ ꯁꯂꯨꯡꯐꯝꯗ ꯊꯣꯛꯈꯤꯕ ꯄꯨꯂꯤꯁ ꯀꯃꯥꯟꯗꯣꯒ ꯈꯨꯠ ꯊꯣꯛꯅꯕꯅꯤ ꯍꯥꯏꯕ ꯊꯧꯗꯣꯛꯇ ꯈꯨꯟ ꯉꯥꯛꯄꯅꯤ ꯍꯥꯏꯕ ꯑꯃ ꯂꯩꯈꯤꯗꯕ ꯑꯗꯨꯒ ꯇꯔꯨꯛꯅ ꯐꯥꯖꯤꯟꯈꯤꯕꯒꯤ ꯃꯇꯥꯡꯗ ꯁꯦꯝꯈꯤꯕ ꯖꯦꯁꯤꯅ ꯃꯅꯤꯄꯨꯔ ꯄꯨꯝꯕꯗ ꯊꯥ ꯑꯁꯤꯒꯤ ꯇꯥꯡ 23ꯒꯤ ꯅꯨꯡꯊꯤꯜ ꯄꯨꯡ 7ꯇꯒꯤ ꯄꯨꯡ 24ꯒꯤ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ JSC against the killing and arrest of 6 innocent village volunteers ꯁꯤꯟꯗꯨꯅ ꯉꯔꯥꯡ ꯅꯨꯡꯊꯤꯜ ꯀꯤꯌꯥꯝ ꯁꯤꯐꯥꯏ ꯑꯃꯨꯔꯩꯖꯝ ꯂꯩꯀꯥꯏ ꯀꯝꯃꯨꯅꯤꯇꯤ ꯍꯣꯜꯗ ꯃꯤꯌꯥꯝꯒꯤ ꯑꯣꯏꯕ ꯃꯤꯐꯝ ꯑꯃ ꯄꯥꯡꯊꯣꯛꯂꯕ ꯃꯇꯨꯡ ꯖꯦꯅꯔꯦꯜ ꯁ꯭ꯇ꯭ꯔꯥꯏꯛ ꯆꯠꯊꯕꯒꯤ ꯋꯥꯔꯦꯞ ꯑꯁꯤ ꯂꯧꯈꯤꯕꯅꯤ ꯍꯥꯏꯔꯤ꯫ ꯍꯧꯈꯤꯕ ꯗꯤꯁꯦꯝꯕꯔꯒꯤ ꯇꯥꯡ 14 ꯁꯂꯨꯡꯐꯝꯗ ꯁ꯭ꯇꯦꯠ ꯐꯣꯔꯁꯀꯤ ꯈꯨꯠꯇ ꯂꯩꯈꯤꯗ꯭ꯔꯕ ꯂꯥꯏꯁ꯭ꯔꯝ ꯄ꯭ꯔꯦꯃꯟ ꯑꯦꯂꯥꯏꯁ ꯄ꯭ꯔꯦꯝ ꯆꯍꯤ 13 ꯊꯧꯕꯥꯜ ꯈꯨꯅꯧꯗꯒꯤ ꯑꯁꯤꯒꯨꯝꯂꯕ ꯀꯩꯁꯨ ꯈꯪꯖꯗ꯭ꯔꯕ ꯈꯨꯟ ꯉꯥꯛꯄ ꯏꯅꯥꯎꯁꯤ ꯃꯥꯒꯤ ꯍꯧꯖꯤꯛ ꯃꯥꯒꯤ ꯑꯁꯤꯕ ꯍꯛꯆꯥꯡ ꯂꯧꯗ꯭ꯔꯤ ꯑꯗꯨꯒ ꯂꯣꯏꯅꯅ ꯑꯩꯈꯣꯏꯒꯤ ꯈꯨꯟ ꯉꯥꯛꯄ ꯇꯔꯨꯛꯁꯤ ꯑꯩꯈꯣꯏꯒꯤ ꯃꯔꯥꯡ ꯂꯩꯖꯗ꯭ꯔꯕ ꯑꯗꯨꯒꯨꯝꯂꯕ ꯈꯨꯟ ꯉꯥꯛꯄ ꯇꯔꯨꯛꯅꯤ ꯑꯗꯨꯅ ꯃꯔꯥꯡ ꯂꯩꯖꯗ꯭ꯔꯕ ꯈꯨꯟ ꯉꯥꯛꯄ ꯇꯔꯨꯛ ꯑꯁꯤ ꯀꯟꯗꯤꯁꯟ ꯑꯃꯠꯇ ꯌꯥꯎꯗꯅ JSCꯅ ꯊꯥꯗꯣꯛꯄꯤꯌꯨ ꯍꯥꯏꯗꯨꯅ ꯆꯪꯁꯤꯟꯖꯔꯛꯂꯤꯕ ꯑꯁꯤꯒꯨꯝꯂꯕ ꯈꯣꯡꯖꯪꯁꯤꯡ ꯑꯁꯤꯗꯩꯗ ꯁꯔꯀꯥꯔꯅ ꯆꯞ ꯆꯥꯕ ꯔꯦꯁꯄꯣꯟꯁ ꯄꯤꯕꯤꯗꯕꯅ ꯃꯔꯝ ꯑꯣꯏꯔꯒ ꯂꯥꯛꯂꯤꯕ ꯗꯤꯁꯦꯝꯕꯔꯒꯤ ꯇꯥꯡ 28ꯒꯤ ꯅꯨꯃꯤꯗꯥꯡ ꯋꯥꯏꯔꯝ ꯄꯨꯡ 7ꯇꯒꯤꯅ ꯅꯣꯡꯉꯥꯜꯂꯛꯄ ꯗꯤꯁꯦꯝꯕꯔꯒꯤ ꯇꯥꯡ 29ꯒꯤ ꯅꯨꯃꯤꯗꯥꯡ ꯋꯥꯏꯔꯝ ꯄꯨꯡ 7 ꯐꯥꯎꯕ ꯑꯄꯨꯟꯕ ꯃꯅꯤꯄꯨꯔꯒꯤ ꯑꯣꯏꯅ ꯁꯠꯗꯥꯎꯟ JSCꯅ ꯀꯧꯖꯔꯦ꯫ ꯑꯁꯤꯒꯨꯝꯕ ꯁꯠꯗꯥꯎꯟ ꯑꯁꯤꯗ ꯏꯁꯦꯟꯁꯤꯌꯦꯜ ꯑꯥꯏꯇꯦꯝꯁꯤꯡ ꯃꯩ ꯏꯁꯤꯡ ꯅꯨꯡꯁꯤꯠ ꯗꯦꯕ ꯀꯔꯃ ꯂꯨꯍꯣꯡ ꯀꯩꯍꯣꯡꯕꯁꯤꯡ ꯑꯩꯈꯣꯏ ꯀꯣꯟꯁꯤꯟꯖꯔꯣꯏ ꯂꯣꯏꯅꯅ ꯑꯁꯤꯒꯨꯝꯂꯕ ꯃꯅꯤꯄꯨꯔ ꯄꯨꯝꯕꯒꯤ ꯀꯧꯖꯔꯤꯕ ꯁꯠꯗꯥꯎꯟ ꯑꯁꯤꯗ ꯂꯩꯕꯤꯔꯤꯕ CSOꯁꯤꯡ ꯀ꯭ꯂꯕ ꯑꯣꯔꯒꯅꯥꯏꯖꯦꯁꯟ ꯃꯩꯔꯥ ꯄꯥꯏꯕꯤ ꯏꯃꯥ ꯏꯕꯦꯜꯁꯤꯡ ꯁꯤꯐꯥꯏ ꯄꯨꯝꯅꯃꯛꯅ ꯁꯠꯗꯥꯎꯟ ꯑꯁꯤꯕꯨ ꯃꯄꯨꯡ ꯐꯥꯅ ꯁꯧꯒꯠꯄꯤꯌꯨ ꯍꯥꯏꯗꯨꯅ JSC ꯃꯥꯏꯀꯩꯗꯒꯤ ꯃꯦꯗꯤꯌꯥꯒꯤ ꯊꯣꯡꯗ ꯈꯪꯍꯟꯖꯔꯤ꯫ JSCꯅ ꯄꯨꯡ 24ꯒꯤ ꯑꯣꯏꯕ ꯑꯗꯨꯒꯨꯝꯂꯕ ꯑꯣꯜ ꯃꯅꯤꯄꯨꯔꯒꯤ ꯁꯠꯗꯥꯎꯟ ꯀꯧꯖꯔꯤꯕ ꯑꯁꯤꯗ ꯒꯣꯔꯃꯦꯟꯅ ꯂꯣꯏꯅꯅ ꯃꯔꯤ ꯂꯩꯅꯕ ꯑꯣꯊꯣꯔꯤꯇꯤꯅ ꯇꯥꯕꯤꯗꯕ ꯊꯣꯛꯂꯕꯗꯤ ꯃꯁꯤꯗꯒꯤ ꯍꯦꯟꯅ ꯀꯟꯕ ꯃꯈꯥ ꯇꯥꯕ ꯈꯣꯡꯖꯪꯁꯤꯡ ꯂꯩꯔꯤꯕ ꯀ꯭ꯂꯕ ꯑꯣꯔꯒꯅꯥꯏꯖꯦꯁꯟ CSOꯁꯤꯡ ꯃꯩꯔꯥ ꯄꯥꯏꯕꯤ ꯃꯌꯥꯝꯁꯤꯡ ꯄꯨꯂꯞ ꯄꯨꯜꯂꯒ ꯇꯥꯟꯅꯖꯔꯒ ꯍꯦꯟꯅ ꯀꯟꯕ ꯈꯣꯡꯖꯪ ꯆꯪꯁꯤꯜꯂꯛꯀꯅꯤ ꯍꯥꯏꯅ ꯊꯝꯖꯔꯤ꯫